ꯁꯩꯌꯤꯗꯤꯅꯥ ꯎꯝꯃꯨꯜ ꯃꯨꯑ꯭ꯃꯤꯅꯤꯟ ꯍꯖꯔꯠ ꯑꯝꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏ, ꯅꯣꯡꯃ ꯅꯨꯃꯤꯠ ꯑꯃ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯔꯍꯃꯠꯀꯤ ꯗꯔꯤꯌꯥꯁꯤ ꯖꯣꯁꯇꯅꯤ ꯂꯩꯔꯤꯕꯁꯦ꯫ ꯔꯍꯃꯠꯁꯤ ꯍꯩꯊꯕ ꯃꯇꯝ ꯑꯣꯏꯔꯛꯄ꯫ ꯑꯗꯨꯒꯤ ꯃꯇꯝ ꯑꯗꯨꯗ ꯑꯔꯖ ꯇꯧꯔꯝꯃꯤ, "ꯑꯦ ꯑꯥꯏꯁꯥ, ꯅꯍꯥꯛ ꯉꯁꯤ ꯑꯩꯉꯣꯟꯗꯒꯤ ꯍꯥꯏꯅꯤꯡꯕ ꯑꯃ ꯍꯥꯏꯔꯣ, ꯉꯁꯤ ꯊꯨꯡꯍꯜꯂꯒꯦ꯫" ꯑꯩꯅ ꯑꯔꯖ ꯇꯧꯔꯝꯃꯤ, "ꯌꯥ ꯔꯁꯨꯂꯜꯂꯥꯍ, ꯅꯍꯥꯛꯀꯤ ꯏꯖꯥꯖꯠ ꯑꯣꯏꯇꯥꯔꯒꯗꯤ ꯑꯩꯒꯤ ꯕꯕꯥ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯒꯤ ꯃꯅꯥꯛꯇ ꯆꯠꯂꯒ ꯃꯁ꯭ꯋꯥꯔꯥ ꯇꯧꯔꯨꯈꯤꯒꯦ, ꯅꯍꯥꯛꯉꯣꯟꯗꯒꯤ ꯀꯔꯤ ꯍꯥꯏꯐꯝ ꯊꯣꯛꯄꯅꯣ ꯍꯥꯏꯕꯗꯨ, ꯀꯔꯤ ꯅꯤꯐꯝ ꯊꯣꯛꯄꯅꯣ ꯍꯥꯏꯕꯗꯨ꯫" ꯍꯖꯔꯠ ꯑꯝꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯒꯤ ꯃꯅꯥꯛꯇ ꯂꯥꯛꯑꯒ ꯑꯔꯖ ꯇꯧꯔꯝꯃꯦꯕ, ꯇꯁꯦꯡꯅꯃꯛꯀꯤ ꯉꯁꯤ ꯍꯨꯖꯨꯔꯒꯤ ꯔꯍꯃꯠꯀꯤ ꯗꯔꯤꯌꯥꯁꯤ ꯖꯣꯁꯇꯅꯤ ꯂꯩꯔꯤꯕꯁꯦ꯫ ꯔꯍꯃꯠ ꯍꯩꯊꯕ ꯃꯇꯝꯅꯤ꯫ ꯑꯩꯉꯣꯟꯗ ꯑꯔꯖ ꯇꯧꯔꯛꯄꯅꯦ, "ꯑꯦ ꯑꯥꯏꯁꯥ, ꯅꯪ ꯉꯁꯤ ꯑꯩꯉꯣꯟꯗꯒꯤ ꯍꯥꯏꯅꯤꯡꯕ ꯑꯃ ꯍꯥꯏꯔꯣꯅ꯫ ꯑꯗꯣ ꯑꯩ ꯍꯨꯖꯨꯔꯗꯒꯤ ꯏꯖꯥꯖꯠ ꯂꯧꯔꯒ ꯅꯍꯥꯛꯉꯣꯟꯗ ꯃꯁ꯭ꯋꯥꯔꯥ ꯇꯧꯕ ꯂꯥꯛꯏꯕꯅꯤ꯫ ꯅꯍꯥꯛ ꯍꯨꯖꯨꯔ ꯉꯁꯤꯒꯤ ꯇꯥꯟꯖꯥꯁꯤ ꯀꯩꯗꯧꯅꯨꯡꯗ ꯑꯃꯨꯛꯐꯥꯎ ꯍꯟꯅ ꯂꯥꯛꯑꯔꯣꯏꯗꯕꯅꯤ꯫ ꯑꯗꯨꯅ ꯍꯨꯖꯨꯔꯗꯒꯤ ꯀꯔꯤ ꯍꯥꯏꯌꯨꯅꯣ, ꯑꯗꯨ ꯅꯍꯥꯛ ꯑꯩꯉꯣꯟꯗ ꯇꯥꯛꯄꯤꯌꯨ" ꯍꯥꯏꯕꯗꯨꯅꯦꯕ꯫ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯅ ꯍꯥꯏꯔꯝꯃꯦ, "ꯑꯦ ꯑꯥꯏꯁꯥ, ꯅꯍꯥꯛ ꯆꯠꯂꯣ, ꯑꯗꯨꯒ ꯍꯨꯖꯨꯔꯗ ꯍꯥꯏꯌꯨ, ꯖꯣ ꯃꯦꯔꯥꯖꯀꯤ ꯈꯜꯋꯠꯇꯦ ꯈꯥꯁꯇ ꯑꯜꯂꯥꯍ ꯇꯥꯂꯥꯅ ꯅꯍꯥꯛꯉꯣꯟꯗ ꯃꯒꯨꯟ ꯂꯩꯕ ꯑꯔꯣꯠꯄ ꯋꯥꯍꯩ ꯈꯔ ꯁꯤꯟꯅꯔꯛꯄꯗꯣ, ꯑꯗꯨꯒꯤ ꯃꯅꯨꯡꯗꯒꯤ ꯋꯥꯍꯩ ꯑꯃ ꯇꯥꯛꯄꯤꯌꯣꯅ꯫" ꯍꯥꯏꯔꯨꯆꯧꯅ ꯄꯤꯔꯛꯏꯕ ꯃꯁ꯭ꯋꯥꯔꯥꯁꯤꯁꯨ ꯏꯜꯃꯅꯦꯕ꯫ ꯑꯗꯨꯒ ꯍꯥꯏꯔꯝꯃꯦ, "ꯑꯦ ꯑꯥꯏꯁꯥ, ꯅꯍꯥꯛꯅ ꯍꯨꯖꯨꯔꯗ ꯍꯥꯏꯔꯕ ꯃꯇꯨꯡꯗ ꯍꯨꯖꯨꯔꯅ ꯅꯍꯥꯛꯉꯣꯟꯗ ꯇꯛꯊꯣꯔꯛꯀꯗꯕ, ꯍꯥꯏꯔꯛꯀꯗꯕ ꯃꯌꯥꯝꯁꯤꯡꯗꯣ ꯑꯩꯉꯣꯟꯗ ꯂꯥꯛꯑꯒ ꯑꯃꯨꯛ ꯍꯟꯅ ꯍꯥꯏꯒꯅꯤ ꯍꯥꯏꯅ ꯑꯩꯉꯣꯟꯗ ꯋꯥꯗꯥ ꯇꯧꯔꯝꯃꯨ" ꯍꯥꯏꯕꯗꯨꯅꯤ꯫ ꯑꯗꯨꯒꯤ ꯃꯇꯨꯡ ꯑꯗꯨꯗ ꯍꯖꯔꯠ ꯑꯥꯏꯁꯥ ꯍꯥꯖꯤꯔꯦ ꯈꯤꯗꯃꯠ ꯑꯣꯏꯔꯝꯃꯤ꯫ ꯍꯨꯖꯨꯔꯅ ꯍꯪꯉꯝꯃꯦꯕ, "ꯑꯦ ꯑꯥꯏꯁꯥ, ꯅꯍꯥꯛ ꯃꯁ꯭ꯋꯥꯔꯥ ꯇꯧꯔꯨꯔꯕ꯭ꯔꯥ?" "ꯇꯧꯔꯨꯔꯦ꯫" "ꯑꯗꯨ ꯑꯣꯏꯇꯥꯔꯒꯗꯤ ꯍꯥꯏꯅꯤꯡꯕ ꯍꯥꯏꯔꯣ, ꯑꯩ ꯉꯁꯤ ꯊꯨꯡꯍꯜꯂꯒꯦ꯫" "ꯌꯥ ꯔꯁꯨꯂꯜꯂꯥꯍ, ꯅꯍꯥꯛꯅ ꯃꯦꯔꯥꯖꯀꯤ ꯈꯜꯋꯠꯇꯦ ꯈꯥꯁꯇ ꯍꯥꯖꯤꯔꯦ ꯈꯤꯗꯃꯠ ꯑꯜꯂꯥꯍꯒꯤ ꯃꯅꯥꯛꯇ ꯍꯥꯖꯤꯔ ꯑꯣꯏꯕ ꯃꯇꯝꯗ, ꯖꯣ ꯑꯜꯂꯥꯍꯅ ꯅꯍꯥꯛꯉꯣꯟꯗ ꯖꯣ ꯑꯔꯣꯠꯄ ꯃꯇꯤꯛ ꯃꯒꯨꯟ ꯂꯩꯕ ꯋꯥꯐꯝ ꯈꯔ ꯁꯤꯟꯅꯔꯛꯄꯗꯣ, ꯑꯗꯨꯒꯤ ꯃꯅꯨꯡꯁꯤꯡꯗꯒꯤ ꯑꯃ ꯑꯩꯉꯣꯟꯗ ꯇꯥꯛꯄꯤꯌꯨ" ꯍꯥꯏꯕꯗꯨꯅꯤ꯫ ꯑꯗꯨꯒꯤ ꯃꯇꯝ ꯑꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝ ꯃꯣꯃꯣꯟ ꯃꯤꯅꯣꯛ ꯇꯧꯔꯝꯃꯦ꯫ ꯃꯣꯃꯣꯟ ꯃꯤꯅꯣꯛ ꯇꯧꯔꯝꯃꯤꯁꯤ, ꯇꯁꯦꯡꯅꯃꯛꯀꯤ ꯑꯣꯏꯅ ꯖꯣ ꯑꯜꯂꯥꯍꯅ ꯑꯩꯉꯣꯟꯗ ꯃꯒꯨꯟ ꯂꯩꯕ, ꯑꯔꯣꯠꯄ ꯋꯥ ꯁꯤꯟꯅꯔꯛꯏꯕꯁꯦ ꯑꯩꯅ ꯍꯥꯏꯗꯣꯛꯈ꯭ꯔꯒꯗꯤ ꯑꯔꯣꯠꯄ ꯋꯥꯁꯤ ꯀꯔꯝꯍꯥꯏꯅ ꯑꯣꯏꯒꯗꯧꯔꯤꯕꯅꯣ ꯍꯥꯏꯕꯗꯨꯗ ꯅꯣꯛꯐꯦꯠ ꯇꯧꯕ ꯑꯣꯏꯔꯝꯒꯅꯤ꯫ ꯑꯗꯨꯕꯨ ꯋꯥꯗꯥ ꯇꯧꯈꯤꯕꯅꯤ, "ꯑꯦ ꯑꯥꯏꯁꯥ, ꯅꯍꯥꯛ ꯇꯥꯔꯣ, ꯑꯩ ꯍꯥꯏꯔꯒꯦ꯫ ꯖꯣ ꯑꯜꯂꯥꯍꯅꯦ ꯈꯜꯋꯇꯦ ꯈꯥꯁꯇ ꯑꯩꯉꯣꯟꯗ ꯁꯤꯟꯅꯔꯛꯈꯤꯕ ꯋꯥꯐꯝꯁꯤꯡꯗꯨꯒꯤ ꯃꯅꯨꯡꯗꯒꯤ ꯑꯃꯅ ꯁꯤꯅꯤ꯫ ꯑꯦ ꯃꯍꯕꯨꯕ, ꯅꯪꯒꯤ ꯎꯝꯃꯠꯁꯤꯡꯒꯤ ꯃꯅꯨꯡꯗꯒꯤ ꯀꯅꯥꯒꯨꯝꯕ ꯃꯤꯑꯣꯏ ꯑꯃꯅ ꯀꯅꯥꯒꯨꯝꯕ ꯃꯤꯑꯣꯏ ꯑꯃꯒꯤ ꯊꯃꯣꯏ ꯀꯥꯏꯔꯕ, ꯀꯥꯏꯈ꯭ꯔꯕ ꯊꯃꯣꯏ ꯑꯗꯨꯕꯨ ꯍꯔꯥꯎꯍꯜꯂꯕ, ꯑꯗꯨ ꯑꯣꯏꯇꯥꯔꯒꯗꯤ ꯑꯩꯒꯤ ꯃꯊꯛꯇ ꯂꯥꯖꯤꯝꯅꯤ ꯑꯃꯁꯨꯡ ꯋꯥꯖꯤꯕꯅꯤ ꯃꯍꯥꯛꯄꯨ ꯍꯤꯁꯥꯕ ꯂꯧꯗꯕꯤꯗ ꯖꯟꯅꯠꯀꯤ ꯃꯅꯨꯡꯗ ꯆꯪꯍꯟꯕꯤꯕ ꯍꯥꯏꯕꯁꯤ꯫ ꯑꯜꯂꯥꯍꯨ ꯑꯛꯕꯔ꯫ ꯑꯗꯨꯒꯤ ꯃꯇꯝ ꯑꯗꯨꯗ ꯍꯖꯔꯠ ꯑꯃ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥ ꯌꯥꯝꯅ ꯍꯔꯥꯎꯕ ꯑꯃ ꯄꯣꯛꯑꯝꯃꯦꯕ꯫ ꯑꯗꯨꯒ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯒꯤ ꯃꯅꯥꯛꯇ ꯂꯥꯛꯑꯒ ꯂꯣꯏꯅꯃꯛ ꯋꯥꯔꯤ ꯂꯣꯏꯅꯃꯛ ꯂꯤꯔꯝꯃꯦꯕ꯫ ꯋꯥꯁꯦ ꯍꯦꯛ ꯇꯥꯕ ꯃꯇꯝꯗ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯒꯤ ꯃꯤꯠꯂꯨꯗꯒꯤ ꯄꯤꯔꯥꯡ ꯁꯤꯟꯊꯔꯝꯃꯦꯕ꯫ ꯑꯗꯨꯒꯤ ꯃꯇꯝ ꯑꯗꯨꯗ ꯍꯖꯔꯠ ꯑꯃ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏꯔꯝꯃꯦꯕ, "ꯑꯦ ꯋꯥꯂꯤꯗ ꯒꯤꯔꯥꯃꯤ, ꯁꯤꯗꯤ ꯃꯤꯠꯂꯨꯗꯒꯤ ꯄꯤꯔꯥꯡ ꯁꯤꯟꯊꯅꯉꯥꯏꯒꯤ ꯋꯥꯁꯨ ꯑꯣꯏꯗꯦ꯫ ꯁꯤꯗꯤ ꯑꯐꯕ ꯋꯥꯅꯤ꯫ ꯑꯩꯈꯣꯏꯅ ꯀꯅꯥꯒꯨꯝꯕ ꯀꯥꯏꯈ꯭ꯔꯕ ꯊꯃꯣꯏ ꯑꯃ, ꯅꯨꯡꯉꯥꯏꯇꯕ ꯊꯃꯣꯏ ꯑꯃꯕꯨ ꯍꯔꯥꯎꯍꯟꯕꯤꯔꯕ, ꯑꯗꯨ ꯑꯣꯏꯇꯥꯔꯒꯗꯤ ꯑꯩꯈꯣꯏꯁꯤ ꯖꯟꯅꯠꯇ ꯆꯪꯒꯅꯤ꯫ ꯁꯤ ꯑꯦꯛ ꯑꯜꯂꯥꯍꯒꯤ ꯃꯥꯏꯀꯩꯗꯒꯤ ꯖꯟꯅꯠꯇ ꯆꯪꯕꯒꯤ ꯍꯤꯁꯥꯕ ꯌꯥꯎꯗꯕꯤꯗ ꯖꯟꯅꯠꯇ ꯆꯪꯅꯉꯥꯏꯒꯤ ꯑꯦꯛ ꯕꯍꯥꯅꯥ ꯑꯃ ꯐꯪꯖꯔꯕꯅꯤ, ꯈ꯭ꯋꯥꯏꯗꯒꯤ ꯐꯕꯅꯦ꯫ ꯑꯦ ꯑꯥꯏꯁꯥ, ꯅꯍꯥꯛꯅ ꯈꯪꯗ꯭ꯔꯦ, ꯅꯍꯥꯛꯅ ꯁꯨꯞꯅꯈꯛꯀꯤ ꯅꯥꯀꯟ ꯑꯃꯈꯛꯇꯪ ꯌꯦꯡꯉꯤ꯫ ꯆꯨꯝꯃꯤ, ꯀꯅꯥꯒꯨꯝꯕ ꯅꯨꯡꯉꯥꯏꯇꯕ ꯃꯤ ꯑꯃꯕꯨ ꯅꯨꯡꯉꯥꯏꯍꯟꯕꯤꯔꯕ, ꯑꯗꯨ ꯑꯣꯏꯇꯥꯔꯒꯗꯤ ꯍꯤꯁꯥꯕ ꯂꯧꯗꯕꯤꯗ ꯖꯟꯅꯠꯀꯤ ꯃꯅꯨꯡꯗ ꯆꯠꯀꯅꯤ ꯍꯥꯏꯕꯁꯤ ꯑꯁꯦꯡꯕꯅꯤ꯫ ꯑꯗꯨꯕꯨ ꯑꯇꯣꯞꯄ ꯅꯥꯀꯜ ꯑꯃꯗ ꯑꯩꯈꯣꯏ ꯌꯦꯡꯁꯦꯕ ꯑꯃꯨꯛꯀ꯫ ꯀꯅꯥꯒꯨꯝꯕ ꯃꯤꯑꯣꯏ ꯑꯃꯅ ꯖꯣ ꯀꯥꯏꯗꯕ ꯊꯃꯣꯏ ꯑꯃꯕꯨ ꯊꯨꯒꯥꯏꯕꯤꯔꯕ, ꯅꯨꯡꯉꯥꯏꯍꯟꯗ꯭ꯔꯕ, ꯑꯗꯨ ꯑꯣꯏꯇꯥꯔꯒꯗꯤ ꯆꯨꯝꯗ꯭ꯔꯤꯡ ꯖꯍꯟꯅꯝꯒꯤ ꯃꯥꯏꯀꯩꯗꯅꯦꯕ ꯆꯠꯀꯗꯧꯔꯤꯕꯁꯦ꯫ ꯇꯁꯦꯡꯅꯃꯛꯀꯤ ꯑꯣꯏꯅ ꯑꯩꯈꯣꯏꯅ ꯃꯤ ꯀꯌꯥꯒꯤ ꯊꯃꯣꯏ ꯀꯥꯏꯍꯟꯈ꯭ꯔꯕꯅꯣ? ꯑꯩꯈꯣꯏꯅ ꯈꯟꯊꯁꯦꯕ꯫ ꯖꯣ ꯉꯁꯤ ꯐꯥꯎꯕꯗ ꯀꯔꯤꯒꯨꯝꯕ ꯑꯩꯈꯣꯏꯅ ꯃꯤꯒꯤ ꯊꯃꯣꯏꯁꯤ ꯀꯥꯏꯍꯜꯂꯕ, ꯑꯗꯨ ꯑꯣꯏꯇꯥꯔꯒꯗꯤ ꯑꯩꯈꯣꯏꯒꯤ ꯊꯤꯀꯥꯅꯥꯁꯤ ꯀꯗꯥꯏꯗꯅꯣ ꯍꯥꯏꯕꯗꯨꯅꯦꯕ꯫ ꯀꯔꯤꯒꯨꯝꯕ ꯀꯥꯏꯔꯒ ꯂꯩꯔꯤꯕ ꯊꯃꯣꯏ ꯑꯗꯨꯕꯨ ꯑꯩꯈꯣꯏꯅ ꯀꯥꯏꯍꯟꯕꯤꯗ꯭ꯔꯕ, ꯋꯥꯈꯜ ꯅꯨꯡꯉꯥꯏꯍꯟꯕꯤꯔꯕ, ꯑꯗꯨ ꯑꯣꯏꯇꯥꯔꯒꯗꯤ ꯖꯟꯅꯠꯇꯅꯦꯕ ꯍꯤꯁꯥꯕ ꯂꯧꯗꯕꯤꯗ ꯑꯩꯈꯣꯏꯁꯤ ꯆꯪꯒꯗꯧꯔꯤꯕꯁꯦ꯫ ꯑꯜꯂꯥꯍꯅ ꯑꯩꯈꯣꯏ ꯄꯨꯝꯅꯃꯛꯄꯨ ꯑꯗꯨꯒꯨꯝꯂꯕ ꯃꯤꯅ ꯅꯨꯡꯉꯥꯏꯔꯣꯏꯗꯕ ꯊꯕꯛ ꯀꯌꯥꯗꯒꯤ ꯍꯦꯐꯥꯖꯠ ꯇꯧꯕꯤꯕ ꯑꯣꯏꯁꯅꯨ꯫